ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯂꯦꯞꯄ ꯂꯩꯇꯅ ꯊꯥꯖꯔꯛꯄ ꯋꯥꯔꯤꯗ ꯅꯣꯛꯄ ꯀꯥꯎꯈ꯭ꯔꯕ ꯁꯛꯇꯝ 10ꯁꯨꯕ ꯇꯥꯡꯀꯛ꯫ ꯉꯁꯤꯒꯤ 10ꯁꯨꯕ ꯇꯥꯡꯀꯛ ꯑꯁꯤꯗꯅ ꯋꯥꯔꯤ ꯑꯁꯤꯅ ꯀꯔꯤ ꯍꯥꯏꯅꯤꯡꯂꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯍꯧꯖꯤꯛ ꯇꯥꯕꯤꯔꯁꯤ ꯅꯣꯛꯄ ꯀꯥꯎꯈ꯭ꯔꯕ ꯁꯛꯇꯝ 10ꯁꯨꯕ ꯇꯥꯡꯀꯛ꯫ ꯕꯤꯀꯦꯟꯗꯣ ꯊꯥꯡ ꯑꯃ ꯄꯥꯏꯔꯗꯨꯅ ꯅꯨꯄꯤ ꯊꯤꯜꯂꯛꯄ ꯃꯇꯝ ꯑꯗꯨꯗ "ꯑꯩ ꯃꯈꯣꯏ ꯊꯣꯡꯒꯥꯜꯗ ꯁꯤꯒꯅꯤ, ꯑꯩ ꯃꯈꯣꯏ ꯊꯣꯡꯒꯥꯜꯗ ꯁꯤꯒꯅꯤ" ꯍꯥꯏꯗꯨꯅ ꯃꯥꯒꯤ ꯒꯥꯔꯤ ꯑꯗꯨ ꯌꯥꯝꯅ ꯀꯟꯅ ꯊꯧꯔꯒ ꯆꯠꯈꯤ꯫ ꯃꯈꯣꯏꯒꯤ ꯏꯃꯨꯡꯒꯤ ꯃꯤ ꯑꯃꯠꯇꯅ ꯐꯥꯎꯕ ꯃꯍꯥꯛꯄꯨ ꯈꯥꯝꯕ ꯉꯝꯍꯧꯗꯦ꯫ ꯕꯤꯀꯦꯟꯒꯤ ꯃꯆꯦ ꯑꯃꯗꯤ ꯃꯃꯥꯗꯤ ꯄꯥꯈꯠꯄꯅꯁꯨ ꯂꯣꯏꯔꯦ꯫ ꯕꯤꯀꯦꯟꯒꯤ ꯃꯆꯦꯅ ꯃꯄꯥꯗ ꯑꯁꯨꯝꯅ ꯍꯥꯏꯔꯛꯑꯦ, "ꯄꯥꯕꯨꯡ, ꯏꯕꯨꯡꯉꯣꯗꯣ ꯑꯃꯨꯛꯇ ꯈꯥꯝꯃꯨꯁꯤ꯫ ꯃꯈꯨꯠꯇꯁꯨ ꯊꯥꯡ ꯑꯃ ꯄꯥꯏꯈꯤꯕꯅꯤ꯫ ꯐꯠꯇ ꯅꯨꯡꯒ ꯊꯣꯛꯄ ꯇꯥꯔꯦ꯫ ꯏꯕꯨꯡꯉꯣꯗꯣ ꯑꯃꯨꯛꯇ ꯈꯥꯝꯃꯨꯁꯤ" ꯍꯥꯏꯗꯨꯅ ꯌꯥꯝꯅ ꯄꯥꯈꯠꯅ ꯍꯥꯏꯔꯛꯏ꯫ ꯃꯇꯝ ꯑꯗꯨꯗ ꯃꯄꯥꯗꯨꯅ ꯇꯞꯅ ꯈꯨꯝꯂꯛꯏ, "ꯏꯕꯦꯝꯃ, ꯀꯩꯁꯨꯝ ꯋꯥꯒꯅꯨ꯫ ꯃꯍꯥꯛ ꯀꯩꯁꯨꯝ ꯐꯠꯇꯕ ꯊꯕꯛ ꯇꯧꯔꯣꯏ꯫ ꯑꯩꯅ ꯃꯥꯕꯨ ꯃꯁꯛ ꯃꯨꯟꯅ ꯈꯪꯏ꯫ ꯃꯥꯒꯤ ꯄꯦꯟꯗꯕ ꯅꯨꯡꯉꯥꯏꯇꯕ ꯀꯌꯥ ꯑꯗꯨꯒꯤ ꯃꯥꯅ ꯄꯪꯉꯥꯡ ꯉꯥꯡꯂꯤꯕꯅꯤ, ꯄꯪꯂꯥꯎ ꯂꯥꯎꯖꯔꯤꯕꯅꯤ꯫ ꯀꯩꯁꯨꯝ ꯈꯨꯗꯣꯡꯊꯤꯕ ꯇꯧꯔꯣꯏ" ꯍꯥꯏꯗꯨꯅ ꯃꯄꯥꯗꯨꯅ ꯐꯖꯅ ꯊꯦꯝꯖꯤꯜꯂꯤ꯫ ꯑꯗꯨꯕꯨ ꯃꯆꯥꯅꯨꯄꯤ ꯑꯗꯨꯗꯤ ꯌꯥꯗꯦ꯫ ꯀꯞꯂ ꯀꯞꯂꯒ ꯍꯥꯏꯔꯛꯏ, "ꯄꯥꯕꯨꯡ, ꯑꯗꯨꯝꯅ ꯍꯥꯏꯕꯤꯒꯅꯨ꯫ ꯑꯩꯈꯣꯏꯒꯤꯗꯤ ꯃꯥ ꯈꯛꯇꯅꯤ꯫ ꯀꯔꯤꯒꯨꯝꯕ ꯈꯨꯗꯣꯡꯊꯤꯕ ꯇꯥꯈ꯭ꯔꯕꯗꯤ ꯑꯩꯈꯣꯏ ꯁꯣꯏꯗꯅ ꯋꯥꯒꯅꯤ꯫ ꯅꯤꯡꯉꯝꯗꯕ ꯀꯌꯥ ꯑꯃ ꯑꯩꯈꯣꯏ ꯐꯥꯎꯍꯧꯒꯅꯤ꯫ ꯑꯩꯈꯣꯏ ꯃꯥꯒꯤ ꯃꯅꯥꯛꯇ ꯑꯃꯨꯛ ꯆꯠꯁꯤ ꯄꯥꯕꯨꯡ, ꯑꯃꯨꯛꯀ ꯆꯠꯁꯤ ꯄꯥꯕꯨꯡ" ꯍꯥꯏꯗꯨꯅ ꯀꯞꯂ ꯀꯞꯂꯒ ꯍꯥꯏꯔꯤ꯫ ꯃꯈꯣꯏꯒꯤ ꯃꯃꯥ ꯑꯗꯨꯁꯨ ꯃꯇꯦꯡ ꯄꯥꯡꯂꯒ ꯍꯥꯏꯔꯛꯏ, "ꯑꯁꯦꯡꯕꯅꯤ, ꯏꯕꯨꯡꯉꯣꯗꯣ ꯀꯔꯤꯒꯨꯝꯕ ꯈꯨꯗꯣꯡꯊꯤꯕ ꯇꯥꯈ꯭ꯔꯕꯗꯤ ꯑꯩꯈꯣꯏ ꯁꯣꯏꯗꯅ ꯅꯤꯡꯉꯝꯗꯕ ꯀꯌꯥ ꯑꯃ ꯐꯥꯎꯒꯅꯤ꯫ ꯑꯩꯈꯣꯏ ꯑꯃꯨꯛꯀ ꯆꯠꯁꯤ, ꯀꯩꯗꯧꯔꯒꯦ? ꯑꯁꯤꯗ ꯋꯥꯔꯤ ꯁꯥꯕꯒꯤ ꯃꯇꯝ ꯅꯠꯇ꯭ꯔꯦ" ꯍꯥꯏꯗꯨꯅ ꯃꯍꯥꯛꯅꯁꯨ ꯍꯥꯏꯔꯛꯏ꯫ ꯃꯤꯀꯨꯞ ꯑꯗꯨꯗꯗꯤ ꯃꯄꯥꯗꯣ ꯀꯩꯁꯨꯝ ꯈꯨꯝꯗ꯭ꯔꯦ꯫ ꯃꯍꯥꯛꯁꯨ ꯀꯞꯂ ꯀꯞꯂꯒ ꯍꯥꯏꯔꯛꯏ, "ꯏꯕꯦꯝꯃ, ꯑꯩꯁꯨ ꯄꯨꯟꯅ ꯈꯪꯉꯤ꯫ ꯏꯕꯨꯡꯉꯣꯗꯣ ꯑꯩꯒꯤꯁꯨ ꯏꯆꯥꯅꯤ꯫ ꯑꯗꯨꯕꯨ ꯊꯣꯛꯂꯤꯕ ꯃꯑꯣꯡ ꯃꯇꯧ ꯑꯁꯤꯗ ꯑꯩꯈꯣꯏꯅ ꯀꯔꯝꯅ ꯃꯥꯒꯤ ꯃꯅꯥꯛꯇ ꯆꯠꯀꯅꯤ? ꯃꯈꯣꯏꯒꯤ ꯂꯩꯀꯥꯏ ꯑꯗꯨꯗ ꯑꯩꯈꯣꯏꯅ ꯀꯔꯤꯒꯨꯝꯕ ꯆꯠꯄ ꯇꯥꯔꯕꯗꯤ, ꯀꯅꯥꯒꯨꯝꯕ ꯃꯤꯁꯤꯡꯅ ꯎꯈ꯭ꯔꯕꯗꯤ ꯑꯩꯈꯣꯏꯕꯨ ꯁꯣꯏꯗꯅ ꯂꯛꯅꯒꯅꯤ꯫ ꯃꯥꯒꯤ ꯃꯅꯥꯛꯇ ꯑꯩꯈꯣꯏ ꯆꯠꯄ ꯌꯥꯔꯣꯏ꯫ ꯑꯗꯨꯒꯤ ꯃꯍꯨꯠꯇ ꯃꯥꯒ ꯇꯤꯟꯅꯕ ꯃꯔꯨꯞ ꯑꯃꯗ ꯐꯣꯟ ꯇꯧꯒꯦ" ꯍꯥꯏꯔꯗꯨꯅ ꯕꯤꯀꯦꯟꯒꯤ ꯂꯩꯀꯥꯏꯒꯤ ꯃꯔꯨꯞ ꯑꯃꯗ ꯃꯄꯥꯗꯨꯅ ꯐꯣꯟ ꯇꯧꯏ꯫ ꯑꯗꯨꯒ ꯊꯧꯗꯣꯛꯁꯤꯡ ꯑꯗꯨꯒꯤ ꯃꯔꯝꯗ ꯋꯥꯔꯤ ꯈꯨꯗꯤꯡꯃꯛ ꯇꯝꯂꯦ꯫ ꯑꯗꯨꯒ ꯌꯥꯝꯅ ꯊꯨꯅ ꯃꯆꯥꯅꯨꯄꯥꯕꯨ ꯊꯦꯝꯅꯧꯗꯨꯅ ꯄꯨꯔꯛꯅꯕ ꯍꯥꯏꯗꯨꯅ ꯄꯥꯎ ꯀꯌꯥ ꯑꯃ ꯄꯤꯈꯤ꯫ ꯕꯤꯀꯦꯟꯒꯤ ꯂꯩꯀꯥꯏꯒꯤ ꯃꯔꯨꯞ ꯑꯗꯨꯁꯨ ꯃꯥꯒꯤ ꯂꯩꯀꯥꯏꯒꯤ ꯃꯤ ꯑꯃꯅꯤ ꯀꯧꯔꯒ ꯌꯥꯝꯅ ꯊꯨꯅ ꯕꯤꯀꯦꯟ ꯂꯧꯕ ꯆꯠꯈꯤ꯫ ꯑꯗꯨꯒ ꯑꯁꯣꯝꯅ ꯕꯤꯀꯦꯟꯗꯤ ꯀꯝꯗꯧꯔꯤ? ꯍꯥꯏꯖꯔꯤꯕꯇꯅꯤ, ꯉꯥꯡꯖꯔꯤꯕꯇꯅꯤ꯫ ꯀꯝꯗꯧꯅ ꯃꯤꯒꯤ ꯊꯣꯡꯒꯥꯜ ꯑꯗꯨꯗ ꯂꯦꯞꯂꯨꯒꯅꯤ, ꯂꯩꯔꯨꯒꯅꯤ? ꯔꯣꯁꯅꯤꯗꯤ ꯊꯤꯟꯗꯤ ꯊꯤꯜꯂꯛꯇ꯭ꯔꯤ꯫ ꯑꯗꯨꯕꯨ ꯔꯣꯁꯅꯤ ꯊꯤꯜꯂꯛꯀꯗꯕ ꯂꯝꯕꯤ ꯃꯌꯥ ꯑꯃꯗ ꯂꯩꯔꯒ ꯃꯍꯥꯛ ꯒꯥꯔꯤ ꯃꯅꯨꯡ ꯑꯗꯨꯗ ꯐꯝꯂꯒ ꯍꯤꯡ ꯍꯤꯡꯅ ꯀꯞꯂꯤ꯫ ꯊꯥꯖꯗꯕ ꯊꯧꯗꯣꯛ ꯀꯌꯥ ꯑꯃꯅ ꯃꯍꯥꯛꯀꯤ ꯃꯁꯥꯗ ꯌꯣꯝꯂꯤ꯫ ꯊꯥꯖꯕꯁꯨ ꯉꯝꯗꯦ꯫ ꯑꯗꯨꯕꯨ ꯃꯄꯣꯛꯁꯤꯒꯤ ꯑꯣꯏꯅꯗꯤ ꯅꯪꯒ ꯑꯩꯒ ꯂꯥꯞꯅꯔꯕꯅꯤ ꯍꯥꯏꯕꯒꯤ ꯋꯥꯈꯜꯗ ꯕꯤꯀꯦꯜ ꯒꯥꯔꯤ ꯃꯅꯨꯡ ꯑꯗꯨꯗ ꯀꯟꯅ ꯀꯟꯅ ꯀꯞꯂꯤ꯫ ꯊꯤꯡꯕꯤꯅꯕ ꯊꯦꯝꯕꯤꯅꯕ ꯀꯅꯥꯁꯨ ꯌꯥꯎꯗ ꯀꯟꯅ ꯀꯟꯅ ꯂꯥꯎꯔꯒ ꯂꯩꯔꯤ꯫ ꯑꯁꯨꯝꯅ ꯂꯩꯔꯤꯉꯩ ꯃꯤꯀꯨꯞ ꯑꯁꯤꯗ ꯕꯤꯀꯦꯟꯒꯤ ꯂꯩꯀꯥꯏꯒꯤ ꯃꯃꯥꯟꯅꯕꯁꯤꯡ ꯑꯗꯣ ꯌꯥꯝꯅ ꯊꯨꯅ ꯒꯥꯔꯤ ꯊꯧꯖꯤꯜꯂꯛꯏ꯫ ꯑꯗꯨꯒ ꯕꯤꯀꯦꯟꯒꯤ ꯃꯅꯥꯛ ꯑꯗꯨꯗ ꯒꯥꯔꯤ ꯑꯗꯨ ꯈꯥꯝꯂꯦ꯫ ꯌꯥꯝꯅ ꯊꯨꯅ ꯆꯪꯁꯤꯜꯂꯛꯂꯗꯨꯅ ꯕꯤꯀꯦꯟꯗ ꯑꯁꯨꯝꯅ ꯍꯥꯏꯔꯛꯏ, "ꯏꯇꯥꯎ, ꯀꯔꯤꯅꯣ ꯅꯪꯅ ꯇꯧꯔꯤꯗꯨꯕꯣ? ꯅꯪꯅ ꯇꯧꯔꯤꯕꯁꯦ ꯌꯥꯝꯅ ꯐꯠꯇꯕ ꯊꯕꯛꯅꯤ꯫ ꯃꯤ ꯆꯦꯟꯈ꯭ꯔꯕꯅꯤ꯫ ꯆꯦꯟꯈ꯭ꯔꯕ ꯅꯨꯄꯤ ꯑꯗꯨꯒꯤꯗꯃꯛꯇ ꯅꯪꯅ ꯀꯔꯤꯒꯤ ꯋꯥꯔꯤꯕꯅꯣ? ꯑꯁꯦ ꯃꯥ ꯊꯤꯜꯂꯛꯀꯗꯕ ꯂꯝꯕꯤꯅꯤ꯫ ꯀꯔꯤꯒꯨꯝꯕ ꯃꯈꯣꯏꯒꯤ ꯂꯩꯀꯥꯏ ꯑꯁ꯭ꯋꯥꯏꯒꯤ ꯃꯤꯁꯤꯡꯅ ꯎꯈ꯭ꯔꯕꯗꯤ ꯅꯪꯕꯨ ꯁꯣꯏꯗꯅ ꯂꯛꯅꯒꯅꯤ, ꯅꯪꯕꯨ ꯅꯣꯛꯅꯒꯅꯤ꯫ ꯌꯨꯝꯗꯁꯨ ꯃꯃꯥꯁꯨ ꯆꯤꯆꯦꯁꯨ ꯋꯥꯕꯅ ꯂꯣꯏꯔꯕꯅꯤ꯫ ꯂꯥꯛꯑꯣ, ꯑꯩꯈꯣꯏ ꯌꯨꯝꯗ ꯆꯠꯂꯁꯤ" ꯍꯥꯏꯗꯨꯅ ꯄꯥꯎ ꯀꯌꯥ ꯑꯃ ꯍꯥꯏ꯫ ꯑꯗꯨꯕꯨ ꯕꯤꯀꯦꯟꯗꯤ ꯌꯥꯗꯦ꯫ "ꯏꯇꯥꯎ, ꯅꯈꯣꯏ ꯆꯠꯂꯝꯃꯣ꯫ ꯃꯐꯝꯁꯤꯗ ꯑꯩ ꯉꯥꯏꯍꯥꯛꯇ ꯂꯩꯍꯧꯒꯦ꯫ ꯃꯍꯥꯛ ꯊꯤꯜꯂꯛꯄꯗꯣ ꯑꯩꯒꯤ ꯃꯤꯠ ꯑꯁꯤ ꯄꯦꯟꯅ ꯑꯃꯨꯛꯇ ꯌꯦꯡꯖꯍꯧꯒꯦ꯫ ꯅꯈꯣꯏ ꯆꯠꯂꯝꯃꯣ, ꯅꯈꯣꯏ ꯆꯠꯂꯝꯃꯣ" ꯍꯥꯏꯗꯨꯅ ꯕꯤꯀꯦꯟ ꯍꯟꯖꯤꯟ ꯍꯟꯖꯤꯟ ꯋꯥ ꯀꯌꯥ ꯑꯃ ꯍꯥꯏꯔꯛꯏ꯫ ꯃꯃꯥꯟꯅꯕꯁꯤꯡ ꯑꯗꯨꯅ ꯈꯨꯝꯂꯛꯏ, "ꯏꯇꯥꯎ, ꯅꯪꯅ ꯍꯥꯏꯔꯤꯕꯗꯨ ꯌꯥꯔꯣꯏ꯫ ꯌꯨꯝꯗꯁꯨ ꯄꯥꯕꯨꯡꯅ ꯅꯪꯕꯨ ꯐꯥꯔꯒ ꯄꯨꯔꯛꯑꯣ ꯍꯥꯏꯔꯛꯄꯅꯤ꯫ ꯀꯗꯥꯏꯅꯣ? ꯅꯪ ꯊꯥꯡ ꯑꯃ ꯄꯥꯏꯈꯤ ꯍꯥꯏ꯫ ꯊꯥꯡꯗꯨ ꯀꯗꯥꯏ ꯂꯩꯕꯅꯣ?" ꯍꯥꯏꯗꯨꯅ ꯀꯣꯏꯊꯤ ꯊꯤꯔꯦ꯫ ꯑꯗꯨꯒ ꯊꯥꯡ ꯑꯗꯨꯗꯤ ꯃꯨꯜꯂꯦ꯫ ꯃꯈꯣꯏꯅ ꯍꯥꯏꯔꯛꯏ, "ꯏꯇꯥꯎ, ꯀꯔꯤꯒꯤꯅꯣ? ꯀꯔꯤꯁꯨ ꯂꯩꯇꯕ ꯅꯨꯄꯤ ꯑꯃꯒꯤꯗꯃꯛꯇ ꯅꯪꯅ ꯑꯁꯤꯒꯨꯝꯕ ꯐꯠꯇꯕ ꯊꯕꯛ ꯀꯌꯥ ꯑꯃ ꯇꯧꯒꯦ ꯈꯜꯂꯤꯕ? ꯃꯁꯦ ꯄꯥꯡꯗꯕ ꯃꯤꯅ ꯇꯧꯒꯗꯕꯅꯤ꯫ ꯃꯍꯥꯛ ꯈꯛꯇ ꯅꯨꯄꯤ ꯅꯠꯇꯦ, ꯅꯨꯄꯤ ꯀꯌꯥ ꯀꯌꯥ ꯑꯃ ꯂꯩꯔꯤ꯫ ꯃꯥꯒꯤ ꯃꯥꯡꯗ ꯂꯦꯟꯅꯒꯗꯕꯅꯤ꯫ ꯑꯁꯤꯒꯨꯝꯕ ꯃꯤꯒꯤ ꯊꯃꯣꯏ ꯄꯥꯟꯗꯕꯤ ꯅꯨꯄꯤ ꯑꯁꯤꯒꯤꯗꯃꯛꯇ ꯅꯪꯅ ꯋꯥꯒꯗꯕ ꯅꯠꯇꯦ, ꯏꯇꯥꯎ꯫ ꯂꯥꯛꯑꯣ, ꯄꯥꯕꯨꯡꯁꯨ ꯏꯃꯥꯁꯨ ꯋꯥꯕꯅ ꯂꯣꯏꯔꯕꯅꯤ꯫ ꯑꯩꯈꯣꯏ ꯌꯨꯝꯗ ꯆꯠꯂꯁꯤ" ꯍꯥꯏꯗꯨꯅ ꯍꯟꯖꯤꯟ ꯍꯟꯖꯤꯟ ꯕꯤꯀꯦꯟꯗ ꯀꯧꯏ꯫ ꯑꯗꯨꯕꯨ ꯕꯤꯀꯦꯟꯗꯤ ꯌꯥꯗꯦ꯫ ꯌꯥꯗ꯭ꯔꯕꯅꯤꯅ ꯃꯈꯣꯏꯅ ꯐꯥꯔꯒ ꯄꯨꯕ ꯌꯥꯕꯁꯨ ꯅꯠꯇꯦ꯫ ꯀꯔꯤ ꯑꯃꯨꯛ ꯍꯥꯏꯔꯨꯒꯅꯤ? ꯉꯥꯛꯇꯪ ꯂꯩꯔꯒꯗꯤ ꯕꯤꯀꯦꯟꯅ ꯇꯞꯅ ꯍꯥꯏꯔꯛꯏ, "ꯏꯇꯥꯎ, ꯅꯈꯣꯏ ꯌꯨꯝꯗ ꯆꯠꯂꯝꯃꯣ꯫ ꯑꯩ ꯑꯁꯤꯗ ꯉꯥꯏꯍꯥꯛꯇ ꯅꯤꯡꯇꯝꯅ ꯂꯩꯍꯧꯒꯦ꯫ ꯏꯃꯥꯒ ꯄꯥꯕꯨꯡꯒꯗꯁꯨ ꯅꯈꯣꯏꯅ ꯐꯖꯅ ꯍꯥꯏꯌꯨ꯫ ꯑꯩ ꯀꯩꯁꯨꯝ ꯇꯧꯔꯣꯏꯕ꯫ ꯑꯩ ꯀꯩꯁꯨꯝ ꯇꯧꯔꯣꯏꯌꯦ꯫ ꯃꯍꯥꯛ ꯊꯤꯜꯂꯛꯄꯗꯣ ꯉꯁꯤꯒꯤ ꯅꯨꯃꯤꯠ ꯑꯁꯤꯗ ꯏꯃꯤꯠꯁꯤ ꯄꯦꯟꯅ ꯑꯃꯨꯛꯇ ꯌꯦꯡꯒꯦ ꯇꯧꯕꯅꯦ꯫ ꯑꯩ ꯀꯩꯁꯨꯝ ꯇꯧꯔꯣꯏ, ꯅꯈꯣꯏ ꯆꯠꯂꯝꯃꯣ" ꯍꯥꯏꯗꯨꯅ ꯋꯥ ꯀꯌꯥ ꯑꯃ ꯍꯥꯏꯔꯛꯏ꯫ ꯃꯃꯥꯟꯅꯕꯁꯤꯡ ꯑꯗꯨꯅ ꯌꯥꯗꯦ꯫ "ꯏꯇꯥꯎ, ꯑꯩꯈꯣꯏ ꯆꯠꯄ ꯉꯝꯂꯣꯏ꯫ ꯅꯪꯒ ꯂꯩꯔꯤ ꯐꯥꯎꯕ ꯑꯩꯈꯣꯏꯁꯨ ꯂꯩꯒꯅꯤꯌꯦ꯫ ꯑꯩꯈꯣꯏ ꯅꯪꯕꯨ ꯊꯥꯗꯣꯛꯇꯨꯅ ꯆꯠꯂꯣꯏ" ꯍꯥꯏꯗꯨꯅ ꯋꯥ ꯀꯌꯥ ꯑꯃ ꯍꯥꯏꯔꯤ꯫ ꯑꯁꯨꯝꯅ ꯍꯥꯏꯅꯔꯤꯉꯩ ꯃꯤꯀꯨꯞ ꯑꯗꯨꯗꯗꯤ ꯔꯣꯁꯅꯤꯗꯣ ꯊꯤꯜꯂꯛꯂꯦ꯫ ꯒꯥꯔꯤ ꯃꯌꯥꯝ ꯑꯃ ꯂꯥꯛꯑꯦ꯫ ꯕꯤꯀꯦꯟꯗꯤ ꯒꯥꯔꯤꯗꯒꯤ ꯀꯨꯝꯒꯦ ꯇꯧꯋꯦ꯫ ꯃꯤꯀꯨꯞ ꯑꯗꯨꯗ ꯃꯃꯥꯟꯅꯕꯁꯤꯡꯗꯨꯅ ꯌꯥꯜꯂꯦ꯫ "ꯏꯇꯥꯎ, ꯅꯪ ꯀꯨꯝꯈꯤꯅꯨ꯫ ꯅꯪꯅ ꯃꯥꯕꯨ ꯌꯦꯡꯅꯤꯡꯂꯕꯁꯨ ꯒꯥꯔꯤ ꯃꯅꯨꯡꯗꯒꯤ ꯌꯦꯡꯉꯨ꯫ ꯅꯪ ꯃꯈꯥꯗ ꯀꯨꯝꯕ ꯌꯥꯔꯣꯏ" ꯍꯥꯏꯗꯨꯅ ꯃꯃꯥꯟꯅꯕꯁꯤꯡ ꯑꯗꯨꯅ ꯌꯥꯜꯂꯒ ꯂꯩꯔꯤ꯫ ꯍꯧꯖꯤꯛꯇꯤ ꯒꯥꯔꯤꯁꯤꯡ ꯑꯗꯣ ꯄꯔꯦꯡ ꯄꯔꯦꯡ ꯆꯠꯈ꯭ꯔꯦ꯫ ꯒꯥꯔꯤ ꯃꯅꯨꯡꯗ ꯇꯣꯡꯂꯤꯕꯤ ꯔꯣꯁꯅꯤꯗꯣ ꯕꯤꯀꯦꯟꯅ ꯃꯌꯦꯛ ꯁꯦꯡꯅ ꯎꯕ ꯐꯪꯍꯧꯗ꯭ꯔꯦ꯫ ꯕꯤꯀꯦꯟ ꯍꯤꯡꯅ ꯍꯤꯡꯅ ꯀꯞꯂꯛꯏ꯫ ꯃꯆꯤꯟꯗ ꯆꯣꯏꯔꯣꯟ ꯀꯌꯥ ꯑꯃ ꯂꯣꯜꯂꯛꯏ꯫ "ꯔꯣꯁꯅꯤ, ꯅꯪꯗꯤ ꯑꯩꯕꯨ ꯀꯥꯎꯕ ꯉꯝꯂꯦꯀꯣ꯫ ꯑꯩꯕꯨ ꯀꯥꯎꯕ ꯉꯝꯕꯒꯤꯅꯤ ꯅꯪꯅ ꯑꯩꯕꯨ ꯊꯥꯗꯣꯛꯇꯨꯅ ꯆꯠꯂꯤꯕ꯫ ꯑꯗꯨꯕꯨ ꯑꯩꯗꯤ ꯅꯪꯕꯨ ꯀꯥꯎꯕ ꯉꯝꯗꯕꯅꯤꯅ ꯉꯁꯤ ꯅꯪꯅ ꯊꯤꯜꯂꯛꯄ ꯅꯨꯃꯤꯠ ꯑꯁꯤꯗ ꯅꯈꯣꯏ ꯊꯣꯡꯒꯥꯟ ꯃꯌꯥ ꯑꯁ꯭ꯋꯥꯏꯗ ꯑꯩ ꯅꯪꯕꯨ ꯊꯤꯜꯂꯛꯄꯗꯣ ꯌꯦꯡꯂꯤ꯫ ꯑꯩꯉꯣꯟꯗ ꯑꯃꯨꯛꯇ ꯄꯦꯟꯅ ꯌꯦꯡꯂꯝꯃꯣ꯫ ꯅꯪꯕꯨ ꯀꯥꯎꯕ ꯉꯝꯅꯕ ꯄꯥꯝꯕꯩ ꯑꯗꯨꯁꯨ ꯅꯪ ꯑꯩꯉꯣꯟꯗ ꯇꯥꯛꯄꯤꯔꯝꯃꯣ꯫ ꯑꯩ ꯅꯪꯕꯨ ꯀꯥꯎꯕ ꯉꯝꯗ꯭ꯔꯦ꯫ ꯅꯪꯒꯤ ꯅꯨꯡꯁꯤꯔꯕ ꯁꯛꯐꯝ ꯑꯗꯣ ꯑꯩꯒꯤ ꯃꯤꯠꯃꯥꯡꯗ ꯑꯗꯨꯝ ꯂꯦꯞꯂꯒ ꯂꯩꯔꯦ꯫ ꯑꯩ ꯅꯪꯕꯨ ꯀꯥꯎꯕ ꯉꯝꯗ꯭ꯔꯦ ꯔꯣꯁꯅꯤ꯫ ꯑꯩꯕꯨ ꯀꯥꯎꯕ ꯉꯝꯅꯕ ꯄꯥꯝꯕꯩ ꯀꯌꯥ ꯑꯃ ꯇꯥꯛꯄꯤꯔꯝꯃꯣ꯫ ꯑꯩ ꯅꯪꯕꯨ ꯀꯥꯎꯕ ꯉꯝꯗ꯭ꯔꯦ" ꯍꯥꯏꯗꯨꯅ ꯀꯟꯅ ꯀꯟꯅ ꯀꯞꯂꯒ ꯂꯩꯔꯤ꯫ ꯃꯥꯒꯤ ꯃꯔꯨꯞꯁꯤꯡ ꯑꯗꯨꯅ ꯕꯤꯀꯦꯟꯕꯨ ꯊꯦꯝꯖꯤꯜꯂꯤ꯫ ꯉꯥꯛꯇꯪ ꯂꯩꯔꯒꯗꯤ ꯕꯤꯀꯦꯟꯅ ꯇꯞꯅ ꯑꯁꯨꯝꯅ ꯍꯥꯏꯔꯛꯏ, "ꯏꯇꯥꯎ, ꯑꯩ ꯃꯈꯣꯏ ꯌꯨꯝꯗ ꯑꯃꯨꯛꯇ ꯆꯪꯂꯨꯒꯦ꯫ ꯅꯈꯣꯏ ꯉꯥꯛꯇꯪ ꯂꯩꯔꯝꯃꯣ, ꯑꯩ ꯑꯃꯨꯛꯇ ꯆꯪꯂꯨꯒꯦ" ꯍꯥꯏꯗꯨꯅ ꯒꯥꯔꯤꯗꯒꯤ ꯀꯨꯝꯒꯦ ꯇꯧꯏ꯫ ꯃꯤꯀꯨꯞ ꯑꯗꯨꯗ ꯃꯃꯥꯟꯅꯕꯁꯤꯡꯗꯨꯅ ꯕꯤꯀꯦꯟꯕꯨ ꯌꯥꯜꯂꯦ꯫ "ꯏꯇꯥꯎ, ꯀꯩꯅꯣ ꯅꯪ ꯈꯜꯂꯤꯗꯨꯕꯣ? ꯅꯪ ꯒꯥꯔꯤꯗꯒꯤ ꯀꯨꯝꯕ ꯌꯥꯔꯣꯏꯌꯦ꯫ ꯍꯧꯖꯤꯛ ꯃꯤ ꯃꯌꯥꯝ ꯑꯃ ꯂꯩꯔꯝꯒꯅꯤ꯫ ꯅꯨꯄꯥ ꯃꯌꯨꯝꯒꯤꯁꯨ ꯃꯤ ꯃꯌꯥꯝ ꯑꯃ ꯂꯩꯔꯝꯒꯅꯤ꯫ ꯅꯪ ꯆꯪꯕ ꯌꯥꯔꯣꯏꯌꯦ꯫ ꯅꯪꯅ ꯀꯔꯤꯒꯨꯝꯕ ꯆꯪꯂꯨꯔꯕꯗꯤ ꯁꯣꯏꯗꯅ ꯂꯥꯟꯖꯥꯎ ꯊꯣꯛꯄ ꯇꯥꯔꯦ꯫ ꯏꯇꯥꯎ, ꯅꯪ ꯑꯗꯨꯒꯨꯝꯕ ꯐꯠꯇꯕ ꯋꯥꯈꯜ ꯈꯟꯒꯅꯨ꯫ ꯐꯔꯕꯁꯨ ꯐꯠꯇ꯭ꯔꯕꯁꯨ ꯅꯪ ꯊꯕꯛ ꯇꯧꯔꯕ ꯅꯨꯄꯥ ꯑꯃꯅꯤ꯫ ꯑꯗꯨꯒꯨꯝꯕ ꯄꯨꯛꯆꯦꯜ ꯄꯤꯛꯄ ꯋꯥꯈꯜ ꯑꯗꯣ ꯅꯪꯅ ꯈꯟꯒꯗꯕ ꯅꯠꯇꯦ꯫ ꯂꯥꯛꯑꯣ, ꯑꯩꯈꯣꯏ ꯌꯥꯝꯅ ꯊꯨꯅ ꯌꯨꯝꯗ ꯆꯠꯂꯁꯤ" ꯍꯥꯏꯗꯨꯅ ꯃꯃꯥꯟꯅꯕꯁꯤꯡ ꯑꯗꯨꯅ ꯕꯤꯀꯦꯟꯗ ꯉꯔꯪ ꯉꯔꯪ ꯇꯛꯂꯦ꯫ ꯕꯤꯀꯦꯟꯅ ꯐꯅ ꯀꯟꯅ ꯌꯥꯗ꯭ꯔꯕꯁꯨ ꯍꯧꯖꯤꯛꯇꯤ ꯃꯈꯣꯏ ꯃꯌꯥꯝꯅ ꯀꯟꯅ ꯍꯣꯠꯅꯔꯗꯨꯅ ꯕꯤꯀꯦꯟ ꯒꯥꯔꯤ ꯑꯗꯣ ꯃꯈꯣꯏꯒꯤ ꯃꯔꯨꯞ ꯑꯃꯗ ꯊꯧꯍꯜꯂꯦ꯫ ꯑꯗꯨꯒ ꯕꯤꯀꯦꯟꯕꯨ ꯌꯨꯝꯗ ꯄꯨꯗꯨꯅ ꯂꯥꯛꯂꯦ꯫ ꯌꯨꯝ ꯌꯧꯒꯗꯕ ꯈꯖꯤꯛꯇ ꯉꯥꯏꯔꯕ ꯃꯇꯝ ꯑꯗꯨꯗ ꯕꯤꯀꯦꯟ ꯑꯃ ꯑꯁꯨꯝꯅ ꯍꯥꯏꯔꯛꯏ, "ꯏꯇꯥꯎ, ꯑꯩ ꯔꯣꯁꯅꯤ ꯀꯥꯎꯕ ꯉꯝꯗ꯭ꯔꯦ꯫ ꯃꯥꯒꯤ ꯁꯛꯐꯝ ꯑꯁꯦ ꯑꯩꯒꯤ ꯃꯤꯠꯃꯥꯡꯗ ꯁꯨꯝ ꯎꯔꯒ ꯂꯩꯔꯦ꯫ ꯌꯨ ꯊꯛꯂꯕꯗꯤ ꯑꯋꯥꯕ ꯀꯥꯎꯏ ꯍꯥꯏꯅꯩ꯫ ꯑꯩ ꯌꯨ ꯊꯛꯅꯤꯡꯉꯤ꯫ ꯑꯩꯕꯨ ꯌꯨ ꯊꯛꯄ ꯇꯝꯕꯤꯌꯨ꯫ ꯑꯩ ꯌꯨ ꯊꯛꯂꯒ ꯃꯥꯒꯤ ꯅꯨꯡꯉꯥꯏꯇꯕ ꯋꯥꯈꯜꯁꯤꯡ ꯑꯁꯦ ꯑꯩ ꯀꯥꯎꯕ ꯉꯝꯕ꯭ꯔꯥ ꯌꯦꯡꯒꯦ꯫ ꯑꯩꯕꯨ ꯌꯨ ꯊꯛꯄ ꯇꯝꯕꯤꯌꯨ" ꯍꯥꯏꯗꯨꯅ ꯍꯟꯖꯤꯟ ꯍꯟꯖꯤꯟ ꯍꯥꯏꯔꯛꯏ꯫ ꯃꯇꯝ ꯑꯗꯨꯗ ꯃꯃꯥꯟꯅꯕꯁꯤꯡ ꯑꯗꯨꯅ ꯑꯃꯠꯇ ꯌꯥꯗꯦ꯫ "ꯏꯇꯥꯎ, ꯅꯪ ꯌꯨ ꯊꯛꯄ ꯌꯥꯔꯣꯏ꯫ ꯅꯪꯅ ꯐꯅ ꯌꯥꯝꯅ ꯅꯨꯡꯉꯥꯏꯇ꯭ꯔꯕꯁꯨ, ꯐꯅ ꯌꯥꯝꯅ ꯄꯦꯟꯗ꯭ꯔꯕꯁꯨ, ꯌꯨ ꯑꯃꯨꯛꯀ ꯊꯛꯇꯕ ꯅꯪꯗꯤ ꯌꯨ ꯊꯛꯀꯅꯨ꯫ ꯅꯪ ꯌꯨ ꯊꯛꯄ ꯌꯥꯔꯣꯏ" ꯍꯥꯏꯗꯨꯅ ꯃꯃꯥꯟꯅꯕꯁꯤꯡ ꯑꯗꯨꯅ ꯊꯦꯝꯃꯤ꯫ ꯑꯗꯨꯕꯨ ꯕꯤꯀꯦꯟꯅ ꯌꯥꯗꯕꯗꯒꯤ ꯍꯟꯖꯤꯟ ꯍꯟꯖꯤꯟ ꯃꯥꯕꯨ ꯌꯨ ꯊꯛꯄ ꯇꯝꯕꯤꯌꯨ ꯍꯥꯏꯔꯛꯄꯗꯒꯤ ꯍꯧꯖꯤꯛꯇꯤ ꯕꯤꯀꯦꯟꯗꯨ ꯄꯨꯔꯗꯨꯅ ꯚꯦꯟꯗꯔ ꯑꯃꯗ ꯂꯥꯛꯑꯦ꯫ ꯑꯗꯨꯒ ꯃꯈꯣꯏ ꯄꯨꯟꯅ ꯌꯨ ꯊꯛꯃꯤꯟꯅꯔꯦ꯫ ꯌꯥꯝꯅ ꯀꯟꯅ ꯃꯌꯥꯝ ꯊꯛꯈꯤꯕꯗꯤ ꯅꯠꯇꯦ, ꯑꯗꯨꯕꯨ ꯕꯤꯀꯦꯟꯗꯤ ꯐꯅꯌꯥꯝꯅ ꯊꯛꯈꯤ꯫ ꯃꯃꯥꯟꯅꯕꯁꯤꯡ ꯑꯗꯨꯅ ꯌꯨ ꯌꯥꯝꯅ ꯊꯛꯀꯅꯨ ꯍꯥꯏꯗꯨꯅ ꯐꯅꯌꯥꯝꯅ ꯈꯥꯝꯂꯕꯁꯨ ꯕꯤꯀꯦꯟꯅ ꯌꯥꯗꯕꯗꯒꯤ ꯍꯧꯖꯤꯛ ꯃꯍꯥꯛ ꯌꯨ ꯃꯌꯥꯝ ꯑꯃ ꯊꯛꯈꯤꯕꯗꯨꯅ ꯐꯅꯌꯥꯝꯅ ꯉꯥꯎꯔꯦ꯫ ꯑꯁꯨꯝꯅ ꯌꯨ ꯉꯥꯎꯔꯛꯄꯗꯒꯤ ꯃꯃꯥꯟꯅꯕꯁꯤꯡ ꯑꯗꯨꯅ ꯒꯥꯔꯤ ꯑꯗꯨꯗ ꯍꯥꯞꯂꯒ ꯑꯃꯨꯛ ꯄꯨꯔꯒ ꯂꯥꯛꯑꯦ꯫ ꯕꯤꯀꯦꯟꯈꯣꯏꯒꯤ ꯊꯣꯡꯒꯥꯟ ꯃꯄꯥ ꯌꯧꯔꯛꯄ ꯑꯗꯨꯗ ꯕꯤꯀꯦꯟ ꯍꯥꯏꯔꯛꯑꯦ, "ꯏꯇꯥꯎ, ꯍꯧꯖꯤꯛꯇꯤ ꯌꯥꯔꯦ, ꯅꯈꯣꯏ ꯌꯨꯝꯗ ꯆꯠꯂꯣ꯫ ꯑꯩꯁꯨ ꯌꯨꯝꯗ ꯒꯥꯔꯤ ꯊꯧꯖꯤꯟꯈ꯭ꯔꯒꯦ꯫" ꯑꯁꯨꯝꯅ ꯍꯥꯏꯔꯛꯄꯗꯒꯤ ꯃꯃꯥꯟꯅꯕꯁꯤꯡ ꯑꯗꯨꯁꯨ ꯕꯤꯀꯦꯟꯗꯣ ꯌꯨꯝꯗ ꯆꯪꯈ꯭ꯔꯒꯅꯤ ꯈꯟꯗꯨꯅ ꯃꯈꯣꯏꯁꯨ ꯌꯨꯝꯗ ꯆꯠꯅꯈ꯭ꯔꯦ꯫ ꯕꯤꯀꯦꯟꯁꯨ ꯃꯈꯣꯏꯒꯤ ꯊꯣꯡꯒꯥꯜ ꯑꯗꯨꯗ ꯃꯥꯒꯤ ꯒꯥꯔꯤ ꯃꯅꯨꯡꯗ ꯇꯣꯡꯂꯒ ꯂꯩꯔꯤ꯫ ꯃꯍꯥꯛ ꯐꯅ ꯀꯨꯏꯅ, ꯄꯨꯡ 1ꯒꯤ ꯆꯥꯡ ꯒꯥꯔꯤ ꯃꯅꯨꯡ ꯑꯗꯨꯗ ꯇꯨꯝꯂꯒ ꯂꯩꯔꯤ꯫ ꯉꯥꯛꯇꯪ ꯂꯩꯔꯒꯗꯤ ꯕꯤꯀꯦꯟꯒꯤ ꯃꯄꯥ ꯑꯗꯨꯅꯁꯨ ꯕꯤꯀꯦꯟꯒꯤ ꯃꯔꯨꯞꯁꯤꯡ ꯑꯗꯨꯗ ꯐꯣꯟ ꯇꯧꯏ꯫ "ꯏꯕꯨꯡꯉꯣ ꯊꯦꯡꯅꯔꯕ꯭ꯔꯥ? ꯀꯔꯤ ꯀꯔꯤ ꯀꯃꯥꯏꯅ ꯇꯧꯔꯒꯦ?" ꯍꯥꯏꯗꯨꯅ ꯋꯥ ꯀꯌꯥ ꯑꯃ ꯍꯪꯂꯛꯏ꯫ ꯃꯥꯒꯤ ꯃꯔꯨꯞꯁꯤꯡ ꯑꯗꯨꯅꯁꯨ ꯐꯖꯅ ꯍꯥꯏꯔꯛꯂꯦ, "ꯑꯩꯈꯣꯏ ꯊꯦꯡꯅꯔꯦ꯫ ꯑꯩꯈꯣꯏꯅ ꯃꯥꯕꯨ ꯌꯨꯝꯗ ꯄꯨꯔꯛꯂꯕꯅꯤ꯫ ꯍꯧꯖꯤꯛꯇꯤ ꯊꯣꯡꯒꯥꯜ ꯌꯧꯕꯗꯒꯤ ꯃꯥ ꯆꯪꯖꯈ꯭ꯔꯒꯦ ꯍꯥꯏꯗꯨꯅ ꯊꯣꯡꯒꯥꯜꯗ ꯂꯩꯍꯧꯕꯅꯤ ꯄꯥꯕꯨꯡ꯫" ꯑꯁꯨꯝꯅ ꯍꯥꯏꯔꯒ ꯃꯔꯨꯞꯁꯤꯡ ꯑꯗꯨꯁꯨ ꯐꯣꯟ ꯊꯝꯈ꯭ꯔꯦ꯫ ꯕꯤꯀꯦꯟꯒꯤ ꯃꯄꯥ ꯑꯗꯨꯅ ꯌꯥꯝꯅ ꯋꯥꯈꯜ ꯅꯨꯡꯉꯥꯏꯅ ꯃꯥꯒꯤ ꯃꯆꯥꯅꯨꯄꯤ ꯑꯃꯗꯤ ꯃꯍꯥꯛꯀꯤ ꯅꯨꯄꯤꯗ ꯋꯥꯔꯤ ꯀꯌꯥ ꯑꯃ ꯇꯝꯃꯤ꯫ "ꯏꯕꯨꯡꯉꯣꯗꯣ ꯃꯈꯣꯏꯅ ꯊꯦꯝꯂꯒ ꯄꯨꯔꯛꯂꯦ ꯍꯥꯏ꯫ ꯊꯣꯡꯒꯥꯜ ꯑꯁꯤꯗ ꯃꯍꯥꯛ ꯆꯪꯈ꯭ꯔꯒꯦ ꯍꯥꯏꯗꯨꯅ ꯂꯩꯍꯧꯏ ꯍꯥꯏ꯫" "ꯏꯁ, ꯒ꯭ꯌꯥꯟ ꯍꯦꯛ ꯇꯥꯏꯗ꯫" ꯃꯃꯥꯅ ꯑꯃꯨꯛ ꯈꯨꯝꯂꯛꯏ, "ꯀꯔꯤꯒꯤꯅꯣ ꯊꯣꯡꯒꯥꯜꯗ ꯂꯩ ꯍꯥꯏꯔꯒ ꯍꯧꯖꯤꯛ ꯐꯥꯎꯕ ꯆꯪꯂꯛꯇ꯭ꯔꯤꯁꯤꯅ? ꯃꯥꯒꯤ ꯅꯝꯕꯔꯗ ꯑꯃꯨꯛꯇ ꯐꯣꯟ ꯇꯧꯁꯤꯜꯂꯨ꯫ ꯀꯗꯥꯏꯗ ꯂꯩꯕꯅꯣ ꯑꯃꯨꯛꯇ ꯍꯪꯒꯦ꯫ ꯏꯆꯥꯒꯤ ꯈꯣꯟꯖꯦꯜ ꯑꯗꯣ ꯑꯩ ꯌꯥꯝꯅ ꯇꯥꯅꯤꯡꯉꯤ" ꯍꯥꯏꯗꯨꯅ ꯃꯃꯥꯅ ꯑꯃꯨꯛ ꯍꯥꯏꯔꯛꯏ꯫ ꯃꯤꯀꯨꯞ ꯑꯗꯨꯗ ꯃꯄꯥꯅ ꯑꯃꯨꯛ ꯈꯨꯝꯂꯛꯏ, "ꯅꯆꯥꯅꯨꯄꯥꯗꯤ ꯐꯣꯟ ꯄꯥꯏꯗꯦ꯫ ꯃꯥꯒꯤ ꯅꯝꯕꯔ ꯑꯗꯨꯗꯤ ꯁ꯭ꯋꯤꯆ ꯑꯣꯐ ꯍꯥꯏꯔꯛꯏ꯫ ꯂꯥꯛꯑꯣ, ꯃꯥ ꯊꯣꯡꯒꯥꯟꯗ ꯂꯩ ꯍꯥꯏꯕꯅꯤ꯫ ꯊꯣꯡꯒꯥꯟꯗ ꯂꯩꯕ꯭ꯔꯥ ꯍꯥꯏꯗꯨꯅ ꯑꯩꯈꯣꯏ ꯑꯃꯨꯛꯇ ꯌꯦꯡꯉꯨꯁꯤ" ꯍꯥꯏꯔꯛꯄꯗꯒꯤ ꯍꯧꯖꯤꯛꯇꯤ ꯃꯈꯣꯏ ꯏꯃꯨꯡꯒꯤ ꯃꯤ ꯈꯨꯗꯤꯡꯃꯛ ꯕꯤꯀꯦꯟꯕꯨ ꯊꯤꯕ ꯊꯣꯔꯛꯏ꯫ ꯅꯨꯃꯤꯗꯥꯡꯒꯤ ꯃꯇꯝ ꯑꯣꯏꯔꯕꯅꯤ꯫ ꯊꯣꯡꯒꯥꯜꯗ ꯊꯣꯔꯛꯄ ꯃꯇꯝ ꯑꯗꯨꯗ ꯕꯤꯀꯦꯟꯗꯣ ꯃꯥꯒꯤ ꯀꯥꯔ ꯃꯅꯨꯡ ꯑꯗꯨꯗ ꯅꯤꯡꯉꯥꯏꯗꯅ ꯇꯨꯝꯂꯒ ꯂꯩꯔꯝꯃꯤ꯫ ꯃꯇꯧ ꯑꯗꯨ ꯎꯕꯗ ꯃꯃꯥꯗꯤ ꯀꯞꯄꯅ ꯂꯣꯏꯔꯦ꯫ ꯒꯥꯔꯤꯒꯤ ꯊꯣꯡ ꯑꯗꯨ ꯍꯥꯡꯗꯣꯛꯂꯒ ꯃꯄꯥꯅ ꯕꯤꯀꯦꯟ ꯍꯧꯗꯣꯛꯑꯦ꯫ ꯌꯨ ꯃꯅꯝꯅꯁꯨ ꯂꯣꯏꯔꯦ꯫ ꯑꯃꯨꯛꯀ ꯌꯨ ꯊꯛꯇꯕ ꯕꯤꯀꯦꯟꯅꯤ꯫ ꯕꯤꯀꯦꯟꯅ ꯂꯦꯡꯂꯛꯄ, ꯃꯥꯅ ꯁꯣꯔ ꯍꯣꯜꯂꯛꯄ ꯃꯇꯝ ꯑꯗꯨꯗ ꯕꯤꯀꯦꯟ ꯐꯖꯅ ꯌꯨ ꯉꯥꯎꯔꯦ ꯍꯥꯏꯕꯁꯦ ꯃꯄꯥꯅ ꯈꯪꯉꯤ꯫ ꯃꯄꯥꯅ ꯇꯞꯅ ꯍꯧꯗꯣꯛꯏ, "ꯏꯕꯨꯡꯉꯣ, ꯂꯥꯛꯑꯣ, ꯏꯃꯨꯡ ꯆꯪꯂꯁꯤ꯫ ꯀꯔꯤꯒꯤꯅꯣ ꯅꯪꯅ ꯊꯣꯡꯒꯥꯟꯁꯤꯗ ꯂꯩꯔꯤꯁꯤꯕꯣ? ꯂꯥꯛꯑꯣ, ꯏꯃꯨꯡ ꯆꯪꯉꯁꯤ" ꯍꯥꯏꯗꯨꯅ ꯃꯄꯥꯗꯨꯅ ꯍꯥꯏꯔꯛꯏ꯫ ꯃꯤꯀꯨꯞ ꯑꯗꯨꯗ ꯕꯤꯀꯦꯟꯗꯣ ꯃꯤꯠꯇꯤ ꯈꯔ ꯈꯔ ꯁꯤꯡꯂꯦ, ꯑꯗꯨꯕꯨ ꯌꯨ ꯉꯥꯎꯕꯒꯤ ꯃꯅꯤꯟꯗꯤ ꯀꯣꯛꯇ꯭ꯔꯤ꯫ ꯕꯤꯀꯦꯟꯅ ꯈꯨꯝꯂꯛꯏ, "ꯄꯥꯕꯨꯡ, ꯅꯈꯣꯏ ꯆꯪꯉꯝꯃꯣ꯫ ꯑꯩ ꯀꯗꯥꯏꯗꯁꯨ ꯆꯠꯂꯣꯏ꯫ ꯑꯩ ꯑꯁꯤꯗ ꯉꯥꯏꯍꯥꯛꯇ ꯄꯣꯊꯥꯍꯧꯒꯦ꯫ ꯅꯈꯣꯏ ꯆꯪꯉꯝꯃꯣ" ꯍꯥꯏꯗꯨꯅ ꯋꯥ ꯀꯌꯥ ꯑꯃ ꯍꯥꯏꯔꯛꯏ꯫ ꯃꯃꯥꯒ ꯃꯆꯦꯒꯅꯁꯨ ꯐꯅ ꯀꯟꯅ ꯀꯧꯁꯤꯟꯕꯅꯤ, ꯑꯗꯨꯕꯨ ꯕꯤꯀꯦꯟꯅ ꯌꯥꯗꯕꯗꯒꯤ ꯃꯈꯣꯏ ꯀꯔꯤ ꯍꯥꯏꯔꯨꯅꯤ? ꯉꯥꯛꯇꯪ ꯂꯩꯔꯒ ꯃꯄꯥꯅ ꯇꯞꯅ ꯍꯥꯏꯔꯛꯏ, "ꯐꯔꯦ, ꯐꯔꯦ, ꯅꯪ ꯉꯥꯛꯇꯪ ꯄꯣꯊꯥꯔꯒ ꯌꯨꯝꯗ ꯌꯥꯝꯅ ꯊꯨꯅ ꯆꯪꯂꯛꯑꯣ꯫ ꯅꯪꯒ ꯁꯥꯟꯅꯒꯗꯕ ꯋꯥꯔꯤ ꯃꯌꯥꯝ ꯑꯃ ꯂꯩꯔꯤ꯫" ꯑꯁꯨꯝꯅ ꯍꯥꯏꯔꯝꯂꯒ ꯕꯤꯀꯦꯟꯒꯤ ꯃꯃꯥꯈꯣꯏ ꯃꯄꯥꯈꯣꯏ ꯄꯨꯟꯅ ꯌꯨꯝꯂꯣꯝꯗ ꯆꯪꯈ꯭ꯔꯦ꯫ ꯕꯤꯀꯦꯟꯗꯤ ꯒꯥꯔꯤ ꯃꯅꯨꯡ ꯑꯗꯨꯗ ꯑꯗꯨꯝ ꯇꯨꯝꯂꯒ ꯂꯩꯔꯤ꯫ ꯑꯁꯨꯝꯅ ꯁꯨꯝ ꯇꯨꯝꯈꯤꯕꯗꯨꯅ ꯅꯨꯃꯤꯗꯥꯡꯒꯤ ꯄꯨꯡ 9 ꯇꯥꯔꯛꯄ ꯑꯗꯨꯋꯥꯏꯗ ꯕꯤꯀꯦꯟ ꯃꯤꯠ ꯁꯤꯡꯂꯛꯏ꯫ ꯑꯗꯨꯒ ꯃꯍꯥꯛ ꯔꯣꯁꯅꯤꯕꯨ ꯑꯃꯨꯛ ꯅꯤꯡꯁꯤꯡꯂꯛꯏ꯫ ꯍꯧꯖꯤꯛꯇꯤ ꯃꯍꯥꯛ ꯃꯥꯒꯤ ꯀꯥꯔ ꯑꯗꯨ ꯊꯧꯔꯒ ꯔꯣꯁꯅꯤꯈꯣꯏꯒꯤ ꯌꯨꯝꯗ ꯑꯃꯨꯛ ꯂꯥꯛꯑꯦ꯫ ꯔꯣꯁꯅꯤꯈꯣꯏꯒꯤ ꯌꯨꯝ ꯌꯧꯔꯦ꯫ ꯃꯥꯒꯤ ꯒꯥꯔꯤ ꯑꯗꯨꯁꯨ ꯔꯣꯁꯅꯤꯈꯣꯏꯒꯤ ꯁꯨꯃꯥꯡ ꯃꯌꯥ ꯑꯗꯨꯋꯥꯏꯗ ꯈꯥꯝꯂꯝꯂꯒ ꯃꯍꯥꯛ ꯍꯧꯖꯤꯛꯇꯤ ꯃꯈꯣꯡ ꯑꯗꯨ ꯍꯥꯏꯔꯞ ꯍꯥꯏꯔꯞ ꯇꯧꯅ ꯔꯣꯁꯅꯤꯈꯣꯏꯒꯤ ꯃꯥꯡꯒꯣꯟꯗ ꯀꯥꯈꯠꯂꯛꯏ꯫ ꯃꯈꯣꯏꯒꯤ ꯌꯨꯝꯒꯤ ꯃꯤꯁꯤꯡꯗꯤ ꯂꯣꯏꯅ ꯇꯨꯝꯅꯈ꯭ꯔꯕ ꯃꯥꯜꯂꯦ꯫ ꯋꯥ ꯉꯥꯡꯅꯕꯒꯤ ꯃꯈꯣꯜ ꯑꯃꯠꯇ ꯐꯥꯎꯕ ꯇꯥꯗꯦ꯫ ꯕꯤꯀꯦꯟꯅ ꯊꯣꯡ ꯑꯗꯨ ꯇꯞꯅ ꯇꯞꯅ ꯊꯤꯜꯂꯤ꯫ "ꯏꯃꯥ, ꯏꯃꯥ, ꯊꯣꯡ ꯑꯃꯨꯛꯇ ꯍꯥꯡꯕꯤꯌꯨ, ꯏꯃꯥ꯫" ꯑꯁꯨꯝꯅ ꯍꯟꯖꯤꯟ ꯍꯟꯖꯤꯟ ꯀꯧꯔꯛꯏ꯫ ꯃꯤꯀꯨꯞ ꯑꯗꯨꯗ ꯔꯣꯁꯅꯤꯒꯤ ꯃꯃꯥ ꯑꯃꯗꯤ ꯃꯍꯥꯛꯀꯤ ꯃꯄꯥꯁꯨ ꯀꯧꯔꯤꯕꯗꯨ ꯇꯥꯔꯦ꯫ ꯃꯄꯥꯅ ꯇꯞꯅ ꯍꯥꯏꯔꯛꯏ, "ꯀꯅꯥꯅꯣ ꯀꯧꯔꯤꯕꯁꯦ?" ꯔꯣꯁꯅꯤꯒꯤ ꯃꯃꯥꯅ ꯈꯨꯝꯃꯤ, "ꯏꯕꯨꯡꯉꯣ ꯕꯤꯀꯦꯟꯅꯤ꯫" ꯑꯗꯨꯝꯅ ꯍꯥꯏꯔꯛꯄ ꯃꯇꯝ ꯑꯗꯨꯗꯗꯤ ꯃꯄꯥꯗꯣ ꯁ꯭ꯋꯥꯏ ꯂꯥꯎꯏ꯫ "ꯏꯁ, ꯀꯔꯤ ꯃꯇꯧꯅꯣ ꯇꯧꯔꯤꯁꯤꯕꯣ?" ꯃꯄꯥꯅ ꯇꯞꯅ ꯑꯃꯨꯛ ꯍꯥꯏꯔꯛꯑꯦ, "ꯆꯠꯂꯣ, ꯊꯣꯡ ꯍꯥꯡꯗꯣꯛꯑꯣ꯫ ꯑꯗꯨꯒ ꯃꯥꯅ ꯍꯥꯏꯅꯤꯡꯂꯤꯕꯗꯣ ꯀꯔꯤꯅꯣ ꯍꯥꯏꯍꯜꯂꯣ꯫ ꯌꯥꯝꯅ ꯀꯨꯏꯅ ꯋꯥꯔꯤ ꯁꯥꯟꯅꯒꯅꯨ꯫ ꯑꯇꯣꯞꯄ ꯃꯤꯅ ꯎꯈ꯭ꯔꯕꯗꯤ ꯐꯖꯗꯦ꯫ ꯑꯩꯗꯤ ꯇꯨꯝꯈꯤꯕ ꯁꯥꯔꯒꯦ꯫ ꯑꯗꯨꯒ ꯃꯥꯕꯨ ꯊꯦꯝꯅꯧꯗꯨꯅ ꯌꯥꯝꯅ ꯊꯨꯅ ꯌꯨꯝꯗ ꯊꯥꯗꯣꯛꯈꯣ꯫" ꯑꯣ, ꯏꯆꯥ ꯕꯤꯀꯦꯟꯒꯤ ꯃꯔꯥꯏꯕꯛ ꯑꯁꯦ ꯑꯩꯁꯨ ꯈꯜꯂꯨꯕꯗ ꯌꯥꯝꯅ ꯅꯤꯡꯉꯝꯗꯦ ꯃꯃꯥ꯫" ꯑꯁꯨꯝꯅ ꯍꯥꯏꯔꯛꯄꯗꯒꯤ ꯃꯃꯥꯗꯣ ꯄꯔꯞ ꯄꯔꯞ ꯊꯣꯛꯈꯤ꯫ ꯑꯗꯨꯒ ꯊꯣꯡ ꯑꯗꯨ ꯍꯥꯡꯗꯣꯛꯂꯦ꯫ ꯕꯤꯀꯦꯟ ꯋꯥ ꯑꯃꯠꯇ ꯉꯥꯡꯗꯦ꯫ ꯃꯈꯣꯡ ꯑꯗꯨꯗꯤ ꯈꯔ ꯈꯔ ꯍꯥꯏꯔꯞ ꯍꯥꯏꯔꯞ ꯇꯧꯅ ꯂꯦꯞꯄ ꯉꯝꯕꯣꯏ ꯉꯝꯗꯕꯣꯏ ꯂꯦꯞꯂꯒ ꯂꯩꯔꯤ꯫ ꯃꯃꯥꯅ ꯑꯁꯨꯝꯅ ꯍꯪꯂꯛꯏ, "ꯏꯕꯨꯡꯉꯣ, ꯅꯪ ꯀꯔꯤꯒꯤ ꯂꯥꯛꯂꯤꯕꯅꯣ? ꯉꯁꯤꯒꯤ ꯅꯨꯃꯤꯠ ꯑꯁꯦ ꯅꯆꯟꯅꯨꯄꯤ ꯊꯤꯜꯂꯛꯄ ꯅꯨꯃꯤꯠꯅꯤ꯫ ꯅꯪꯅ ꯁꯤꯗ ꯂꯥꯛꯂꯕꯗꯤ, ꯃꯤꯅ ꯎꯔꯕꯗꯤ ꯑꯩꯈꯣꯏꯕꯨ ꯐꯅ ꯍꯥꯏꯅꯔꯔꯣꯏ꯫ ꯅꯪ ꯅꯌꯨꯝꯗ ꯆꯠꯂꯨ ꯏꯕꯨꯡꯉꯣ, ꯅꯪ ꯅꯌꯨꯝꯗ ꯆꯠꯂꯨꯅꯦ ꯏꯕꯨꯡꯉꯣ" ꯍꯥꯏꯗꯨꯅ ꯃꯃꯥꯗꯨꯅ ꯍꯥꯏꯔꯛꯏ꯫ ꯃꯤꯀꯨꯞ ꯑꯗꯨꯗ ꯕꯤꯀꯦꯟꯅ ꯈꯨꯝꯂꯛꯏ, "ꯏꯃꯥ, ꯍꯥꯟꯅꯗꯤ ꯑꯩꯅ ꯂꯥꯛꯄ ꯈꯨꯗꯤꯡꯒꯤ ꯏꯃꯥꯅ ꯑꯩꯕꯨ ꯍꯔꯥꯎ ꯍꯔꯥꯎ ꯀꯧꯁꯤꯟꯕꯤꯔꯝꯕꯅꯦ꯫ ꯑꯗꯨꯒ ꯉꯁꯤꯅ ꯀꯔꯤꯒꯤꯅꯣ ꯑꯩꯅ ꯂꯥꯛꯄ ꯃꯇꯝꯗ ꯏꯃꯥꯅ ꯑꯩꯕꯨ ꯌꯨꯝꯗ ꯆꯠꯂꯣ ꯍꯥꯏꯗꯨꯅ ꯇꯥꯟꯕꯤꯔꯤꯕ? ꯏꯃꯥ, ꯑꯩ ꯔꯣꯁꯅꯤꯕꯨ ꯎꯗ꯭ꯔꯕꯗꯤ ꯂꯩꯕ ꯉꯝꯗꯦ꯫ ꯉꯔꯥꯡꯒꯤ ꯅꯨꯃꯤꯠꯇꯒꯤ ꯑꯩꯅ ꯃꯥꯕꯨ ꯎꯔꯛꯇ꯭ꯔꯤ꯫ ꯑꯩ ꯃꯥꯕꯨ ꯑꯃꯨꯛꯇꯗꯤ ꯄꯦꯟꯅ ꯌꯦꯡꯖꯍꯧꯒꯦ꯫ ꯉꯁꯤꯒꯤ ꯅꯨꯃꯤꯠ ꯑꯁꯤꯗ ꯑꯩꯅ ꯃꯥꯕꯨ ꯄꯦꯟꯅ ꯌꯦꯡꯖꯔꯒ ꯑꯩ ꯌꯨꯝꯗ ꯍꯟꯖꯈꯤꯒꯦ꯫ ꯑꯩ ꯃꯥꯕꯨ ꯀꯥꯎꯕ ꯉꯝꯗ꯭ꯔꯦ꯫ ꯑꯩ ꯔꯣꯁꯅꯤꯕꯨ ꯀꯥꯎꯕ ꯉꯝꯗ꯭ꯔꯦ ꯏꯃꯥ" ꯍꯥꯏꯗꯨꯅ ꯕꯤꯀꯦꯟꯗꯣ ꯍꯤꯡꯅ ꯍꯤꯡꯅ ꯀꯞꯂꯛꯑꯦ꯫ ꯃꯍꯥꯛꯀꯤ ꯃꯇꯧ ꯑꯗꯨꯗ ꯃꯃꯥꯁꯨ ꯀꯔꯤ ꯍꯥꯏꯔꯨꯅꯤ? ꯃꯍꯥꯛꯁꯨ ꯀꯞꯂꯛꯑꯦ꯫ ꯃꯃꯥꯅ ꯑꯃꯨꯛ ꯈꯨꯝꯂꯛꯑꯦ, "ꯏꯕꯨꯡꯉꯣ, ꯅꯪꯅ ꯃꯥꯕꯨ ꯎꯅꯤꯡꯂꯕꯁꯨ ꯍꯧꯖꯤꯛꯁꯦ ꯅꯨꯃꯤꯗꯥꯡꯅꯦ꯫ ꯃꯥꯁꯨ ꯇꯨꯝꯈ꯭ꯔꯦ꯫ ꯑꯩꯅ ꯃꯥꯕꯨ ꯀꯧꯊꯣꯛꯄ ꯌꯥꯔꯔꯣꯏ꯫ ꯅꯪ ꯆꯠꯂꯣ꯫ ꯃꯤꯅ ꯎꯈ꯭ꯔꯕꯗꯤ ꯑꯩꯈꯣꯏꯕꯨ ꯃꯤꯅ ꯐꯅ ꯍꯥꯏꯅꯔꯔꯣꯏ꯫ ꯅꯪ ꯌꯨꯝꯗ ꯆꯠꯂꯣ" ꯍꯥꯏꯗꯨꯅ ꯃꯃꯥꯅ ꯍꯟꯖꯤꯟ ꯍꯟꯖꯤꯟ ꯍꯥꯏꯔꯤ꯫ ꯕꯤꯀꯦꯟꯁꯨ ꯔꯣꯁꯅꯤ ꯎꯗ꯭ꯔꯕꯗꯤ ꯃꯍꯥꯛ ꯌꯨꯝꯗ ꯍꯜꯂꯣꯏ ꯍꯥꯏꯗꯨꯅ ꯑꯗꯨꯝ ꯈꯥꯡꯂꯒ ꯂꯩꯈꯤ꯫ ꯔꯣꯁꯅꯤꯒꯤ ꯃꯃꯥ ꯑꯗꯨꯗꯤ ꯄꯥꯈꯠꯄꯅ ꯂꯣꯏꯔꯦ꯫ "ꯃꯤꯅ ꯎꯈ꯭ꯔꯕꯗꯤ ꯑꯩꯈꯣꯏꯕꯨ ꯐꯅ ꯍꯥꯏꯅꯔꯔꯣꯏ꯫ ꯅꯍꯥꯛ ꯌꯨꯝꯗ ꯆꯠꯂꯣ꯫ ꯃꯇꯝ ꯑꯁꯤ ꯌꯥꯝꯅ ꯊꯦꯡꯂꯦ" ꯍꯥꯏꯗꯨꯅ ꯃꯃꯥꯅ ꯍꯟꯖꯤꯟ ꯍꯟꯖꯤꯟ ꯍꯥꯏꯔꯛꯄꯗꯒꯤ ꯀꯣꯟꯅꯊꯪꯗꯗꯤ ꯕꯤꯀꯦꯟꯗꯣ ꯇꯞꯅ ꯑꯁꯨꯝꯅ ꯈꯨꯝꯂꯛꯑꯦ, "ꯏꯃꯥ, ꯑꯩ ꯉꯁꯤꯒꯤ ꯅꯨꯃꯤꯠ ꯑꯁꯤꯗ ꯑꯩꯅ ꯃꯥꯕꯨ ꯌꯥꯝꯅ ꯎꯅꯤꯡꯕꯅꯦ꯫ ꯑꯗꯨꯕꯨ ꯏꯃꯥꯅ ꯑꯌꯥꯕ ꯄꯤꯕꯤꯗ꯭ꯔꯕꯅꯤꯅ ꯑꯩ ꯆꯠꯂꯒꯦ꯫" ꯑꯁꯨꯝꯅ ꯋꯥꯈꯜ ꯅꯨꯡꯉꯥꯏꯇ ꯅꯨꯡꯉꯥꯏꯇ ꯕꯤꯀꯦꯟ ꯇꯞꯅ ꯊꯣꯔꯛꯑꯦ꯫ ꯃꯍꯥꯛꯅ ꯊꯣꯔꯛꯄ ꯃꯇꯝ ꯑꯁꯤꯗ ꯇꯨꯡꯂꯣꯝꯗꯒꯤ "ꯗꯥꯗꯥ" ꯋꯥꯍꯩ ꯑꯁꯤꯃꯛꯅꯤ ꯈꯣꯟꯖꯦꯜ ꯑꯃꯅ ꯀꯧꯔꯛꯈꯤꯕ꯫ ꯈꯣꯟꯖꯦꯜ ꯑꯗꯨ ꯇꯥꯕꯗꯒꯤ ꯕꯤꯀꯦꯟ ꯇꯨꯡ ꯍꯟꯅ ꯌꯦꯡꯊꯣꯔꯛꯏ꯫ ꯃꯍꯥꯛꯅ ꯌꯦꯡꯊꯣꯔꯛꯄ ꯃꯇꯝꯗꯗꯤ ꯔꯣꯁꯅꯤꯗꯣ ꯃꯃꯤꯠꯇꯒꯤ ꯏꯔꯥ ꯆꯦꯜꯂꯒ ꯕꯤꯀꯦꯟꯕꯨ ꯅꯨꯡꯁꯤꯅ ꯃꯨꯟꯅ ꯌꯦꯡꯂꯒ ꯂꯩꯔꯝꯃꯤ꯫ ꯕꯤꯀꯦꯟꯁꯨ ꯔꯣꯁꯅꯤꯒꯤ ꯃꯇꯧ ꯑꯗꯨ ꯎꯕꯗꯗꯤ ꯃꯍꯥꯛꯁꯨ ꯊꯤꯡꯕ ꯂꯥꯛꯄ ꯉꯝꯗꯅ ꯀꯟꯅ ꯀꯟꯅ ꯀꯞꯊꯣꯔꯛꯏ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯉꯁꯤꯒꯤ ꯇꯥꯡꯀꯛ ꯑꯁꯤꯕꯨ ꯇꯥꯕꯤꯔꯒ ꯋꯥꯔꯤ ꯑꯁꯤꯅ ꯅꯈꯣꯏ ꯅꯈꯣꯏꯒꯤ ꯊꯃꯣꯏꯗ ꯀꯔꯤ ꯐꯥꯎꯕꯒꯦ ꯍꯥꯏꯕꯗꯣ ꯀꯃꯦꯟ ꯇꯧꯕꯤꯔꯝꯃꯨ꯫